ꯐꯣꯇꯣ ꯀꯥꯞꯄ ꯀꯌꯥꯝ ꯍꯩꯒꯦ? ꯁꯦ, ꯅꯤꯛꯇꯦ ꯍꯥꯏꯕ꯫ আলি কত করে বেচো? ꯐꯖꯈ꯭ꯔꯦꯕꯣ ꯉꯁꯤꯒꯤ ꯄꯨꯂꯩꯁꯤꯗꯤꯕꯣ꯫ হা? মুঞ্জা 20 টাকা গো। হা? মুঞ্জা 20। বাজারো দিলা 20, বেচলাম 20। বেশি তুমি, বেশি বেশি নিও না, বুঝছো নি? ꯉꯁꯤꯅ ꯑꯃꯨꯛ ꯂꯨꯄꯥ 20 ꯍꯥꯏꯔꯦꯅꯦ ꯃꯄꯨꯟꯗ꯫ 100 টাকা। ꯃꯄꯨꯟꯁꯤꯒ ꯀꯌꯥꯅꯣ ꯄꯨꯜꯂꯤꯁꯦ? বই অনু দেখাইও না আমারে। বই অনু দরকার নাই। 12টার লাগি দিছি গো। বই নাইছে নি গো বাড়ি? ꯇꯥꯡꯃꯜꯂꯦ, ꯇꯥꯡꯃꯜꯂꯦ꯫ না, না, আইছে না। ꯀꯌꯥꯅꯣ ꯍꯥꯟꯅ ꯉꯥꯡꯅꯧꯅꯦ, ꯏꯆꯦꯃꯟ? ꯅꯍꯥꯟ ꯂꯧꯏ ꯑꯗꯨꯃꯥꯏꯅ꯫ ꯃꯄꯨꯟ ꯇꯔꯨꯛ꯫ ꯀꯩꯅꯣꯅꯦ, ꯃꯣꯏ ꯃꯔꯤꯗ 500 ꯍꯥꯏꯗꯤ ꯅꯪꯅ ꯇꯥꯡꯃꯜꯂꯦ ꯅꯣꯏꯗꯨꯅꯦ꯫ ꯑꯣ, ꯑꯣ, ꯑꯣ꯫ ꯀꯅꯥ ꯈꯪꯕꯅꯣ ꯅꯣꯏ ꯅꯍꯥꯟ ꯂꯩꯅꯍꯧꯋꯦ ꯍꯥꯏꯕꯗꯣ ꯍꯥꯏꯔꯤꯅꯦ ꯑꯩꯁꯨ꯫ ꯐꯖꯈ꯭ꯔꯦ꯫ ꯑꯂꯤ ꯍꯥꯏꯁꯤ ꯃꯔꯤ ꯅꯠꯇ꯭ꯔꯣ? ꯃꯔꯤꯗꯣ, ꯍꯣꯏꯅꯦ꯫ ꯍꯥꯎ꯫ তুমি আলি খাইছে 50 কইছো। কত কইছো? ছয়খান 100, ছয়খান 100, মুঞ্জা 20। ও, ছয়খান 100, তারার লাগি লইছো তো খালি খারাপ দিন। ꯇꯔꯨꯛ, ꯇꯔꯨꯛꯇ꯫ ꯑꯃꯗ ꯂꯨꯄꯥ 20 ꯍꯥꯏ꯫ ꯑꯃꯗ ꯂꯨꯄꯥ 20꯫ ꯅꯣꯏ ꯇꯔꯨꯛꯇꯨꯒ ꯀꯩꯅꯣ ꯇꯥꯔꯦꯅ꯫ 120 ꯇꯥꯔꯦ꯫ ꯑꯗꯨꯏꯗꯣ ꯑꯃ, 100ꯗ ꯄꯤꯒꯦ꯫ ꯑꯩꯈꯣꯏꯅ 100 ꯍꯥꯏꯕ ꯑꯗꯨꯝ꯫ ꯆꯥꯛꯀꯁꯦ ꯑꯣꯏ꯫ ꯍꯥꯟꯅ ꯍꯧꯖꯤꯛ ꯍꯥꯏꯅꯔꯣ, ꯌꯥꯅꯔꯕ ꯌꯦꯡꯉꯨꯅ ꯍꯥꯟꯅ꯫ একটা 15 করে নেও। সাতখান লও, 100 টাকা। সাতখান নিত না। ꯑꯃꯗ 15 ꯑꯣꯏꯔꯗꯤ ꯀꯩꯅꯣ, 30꯫ ꯃꯄꯨꯟ ꯑꯅꯤꯗ ꯂꯨꯄꯥ 30 ꯂꯩꯔꯦ꯫ ꯑꯗꯩ ꯃꯄꯨꯟ ꯃꯔꯤꯗ ꯂꯨꯄꯥ 60 ꯂꯩꯔꯦ꯫ ꯑꯗꯩꯗꯤ ꯑꯗꯨꯅ ꯇꯥꯡ ꯑꯃ꯫ ꯅꯪꯒꯤꯅꯅꯦ ꯍꯤꯁꯥꯕ ꯍꯨꯜꯂꯤꯅꯦ, ꯑꯩ ꯀꯣꯛꯀ ꯉꯥꯎꯔꯛꯇꯣꯔꯦ꯫ ꯑꯃꯅ ꯂꯨꯄꯥ 20 ꯇꯥꯏ ꯍꯥꯏꯔꯤꯁꯦ ꯉꯥꯏꯈꯣ꯫ ꯀꯩꯒꯤꯅꯣ? ꯅꯠꯇꯦ, ꯃꯥꯅ ꯄꯤꯕ ꯍꯤꯁꯥꯕꯇꯨꯅꯤ ꯂꯨꯄꯥ 20 ꯇꯥꯏ ꯍꯥꯏꯁꯦ꯫ ꯑꯃꯗ ꯂꯨꯄꯥ 20 ꯍꯥꯏꯅꯦꯕ ꯃꯄꯨꯟꯗꯨꯒ꯫ ꯑꯗꯩꯗꯤ ꯃꯥꯅ ꯍꯧꯖꯤꯛ ꯍꯥꯏꯁꯤꯅ, ꯇꯔꯦꯠ ꯂꯧꯔꯣ ꯍꯥꯏ꯫ ꯃꯄꯨꯟ ꯇꯔꯦꯠ ꯂꯧꯔꯣ, ꯂꯨꯄꯥ 100 ꯄꯤꯕꯒꯤ ꯋꯥꯅꯤ ꯍꯥꯏꯅꯔꯤꯁꯦ꯫ ꯑꯗꯨ ꯌꯥꯔꯕ ꯍꯪꯉꯣ, ꯑꯃꯨꯛꯀ ꯁꯤꯌꯣꯔ ꯉꯥꯡꯅꯔꯣ꯫ ꯏꯅꯨꯡꯉꯥꯟꯕꯤ, ꯍꯧꯖꯤꯛ ꯃꯥ ꯍꯥꯏꯁꯦ ꯃꯄꯨꯟ ꯇꯔꯦꯠꯇ ꯂꯨꯄꯥ 100 ꯍꯥꯏꯃꯦꯕ꯫ ꯑꯗꯨ ꯌꯦꯡꯉꯣ, ꯆꯨꯝꯃꯕ ꯌꯦꯡꯉꯣ, ꯁꯤꯌꯣꯔ꯫ ꯑꯃꯗ 15 ꯇꯧꯁꯤꯅꯦ, ꯑꯗꯨ 15꯫ ꯆꯨꯝꯃꯦ, ꯃꯥ ꯍꯥꯏꯗꯨ ꯅꯍꯥꯟꯒꯤꯗꯨꯅ ꯉꯁꯤꯅ ꯍꯣꯡꯉꯦ꯫ 7টা না নি? 7টা 100 টাকা। ꯍꯣꯏ, ꯏꯕꯦꯝꯃ, ꯅꯪ ꯍꯥꯟꯅ ꯍꯥꯜꯂꯧꯕꯗꯨꯅꯤ ꯍꯥꯏꯔꯤꯁꯦ ꯍꯧꯖꯤꯛ ꯑꯩꯅ ꯍꯥꯏꯔꯣ꯫ ꯑꯃ ꯍꯥꯞꯄꯣ ꯍꯥꯏꯃꯤꯅꯦ ꯑꯗꯣ꯫ ꯍꯣꯏ, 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 ꯗꯦꯎ, ꯗꯦꯎ꯫ এক, দুই, তিন, চার, পাঁচ, ছয়। ꯁꯥꯠ꯫ ꯏꯆꯦꯃ, ꯑꯩꯒꯤꯁꯨ ꯈꯜꯂꯣꯅꯦ, ꯃꯄꯨꯟ ꯇꯔꯦꯠ ꯈꯛ ꯈꯜꯂꯣꯅꯦ꯫ ꯑꯩꯁꯨ ꯄꯨꯔꯛꯑꯣ꯫ ꯑꯣ, ꯄꯨꯔꯛꯀꯦ, ꯏꯃꯥꯅ, ꯏꯅꯝꯃ ꯉꯥꯏꯈꯣ꯫ ধরবো, আমারে গুছা দিয়া যাও। পান খাওয়াইছে। আমি লইতো না। তোর মা, তোর বাবার লগে কত মায়া আমার। ওই। এখন মা বাবা নাই। মা বাবা নাই, এখন মরি গেছে। জানি তো। এখন আমরা আছি। ꯑꯩꯁꯨ ꯃꯄꯨꯟ ꯇꯔꯦꯠ ꯈꯛ ꯂꯧꯔꯣ꯫ ꯑꯗꯨꯏꯗꯤ ꯂꯨꯄꯥ 100 ꯇꯥꯔꯦꯅ꯫ আমার বাবার অত্যন্ত বেশি মায়া বেটির লগে। আমার বাবা হয়তো জমিনের মালিক নেই। ওই। ꯄꯨꯊꯣꯔꯛꯀꯦꯅꯦ, ꯇꯧꯒꯦꯅꯦ꯫ ꯑꯁꯣꯝ ꯅꯪ ꯑꯥꯗꯩꯁꯦ ꯅꯪꯒꯤ ꯅꯠꯇ꯭ꯔꯣ? ꯈꯜꯂꯨ, ꯑꯁꯣꯝꯗꯩꯁꯨ ꯈꯜꯂꯨ, ꯑꯆꯧꯕ ꯌꯥꯎꯔꯤꯅꯦ꯫ দেখিয়া, ভালো ভালো দেখিয়া নে রে বা। সব নরম রে। ꯃꯥꯒꯤꯗꯤ ꯀꯔꯤ ꯍꯤꯁꯥꯕꯇ ꯀꯃꯥꯏꯅ ꯇꯧꯗꯣꯔꯤ ꯇꯧꯔꯤꯁꯦ? ꯑꯩꯈꯣꯏꯅ ꯂꯧꯔꯤꯁꯤꯅ ꯃꯄꯨꯟ ꯇꯔꯦꯠꯇ ꯂꯨꯄꯥ 100꯫ ꯇꯔꯦꯠꯇ 100ꯗ ꯃꯥ 50ꯒꯤꯁꯦ ꯀꯔꯤ ꯍꯤꯁꯥꯕꯇ ꯄꯤꯗꯣꯏꯁꯦ? ꯑꯩ ꯚꯥꯞ ꯇꯥꯗ꯭ꯔꯦ꯫ ꯏꯆꯦꯃ, ꯁꯤꯈꯩꯁꯨ ꯊꯨꯗꯦ, ꯀꯔꯤ ꯂꯧꯊꯣꯛꯁꯤꯔꯣ? ꯃꯇꯣꯟꯗꯅꯦ ꯉꯥꯡꯕ ꯑꯣꯏꯅ ꯈꯜꯍꯧꯋꯦ, ꯑꯉꯧꯕꯗꯣ ꯑꯗꯨ ꯂꯤꯔꯕꯅꯦ꯫ ꯑꯗꯨꯅꯦ ꯍꯥꯏꯁꯦ꯫ ꯁꯨꯃꯥꯏꯅ ꯉꯥꯡꯕꯗꯣ꯫ ভাই, এটা একটু খুলো না, ওই যে তারা নিয়াও শেষ হয়ে গেছে। ভিতরে লাল, ভিতরে লাল ওকে দেখা লাগে, নইলে তো শক্ত, খাওয়া যায় না। আমার কিন্তু অরিজিনাল না হয়। সব সময় তোমার কাছ থেকে খাই আমরা। কোনো গাঁওয়ে আর কে আয় এটা আগে কো? তুমি ছাড়া আর আইনি। তে? সব দিক যাবে, সব দিক যাবে। ꯑꯉꯥꯡꯕꯗꯨ ꯈꯜꯂꯨ꯫ ꯑꯉꯥꯡꯕꯗꯨ ꯂꯧꯕ ꯌꯥꯒꯗꯕ ꯄꯣꯠ ꯈꯜꯂꯨ ꯍꯥꯏꯕ꯫ ꯌꯦꯡꯉꯣ, ꯏꯅꯝꯃ, ꯑꯩꯅ ꯈꯜꯂꯤꯁꯦ ꯌꯥꯔꯕ ꯌꯦꯡꯉꯣ꯫ ꯃꯅꯨꯡꯗꯤ ꯉꯥꯡꯗꯤ ꯉꯥꯡꯉꯤ꯫ ꯂꯧꯕ ꯌꯥꯒꯗꯕꯅꯦ꯫ ꯍꯥ? ꯃꯉꯥ ꯈꯜꯂ ꯈꯜꯂꯦ ꯑꯗꯨ꯫ ꯁꯤꯒꯨꯝꯕ ꯑꯊꯣꯠꯄ ꯂꯧꯕ ꯌꯥꯒꯗꯕꯁꯦ ꯁꯨꯝꯕ ꯈꯜꯂꯨ꯫ ꯑꯗꯨꯅꯤꯅꯦ, ꯑꯗꯨ ꯅꯠꯇꯦꯅꯦ, ꯏꯕꯦꯝꯃ, ꯃꯇꯣꯟꯗ ꯃꯇꯣꯟꯗ ꯉꯥꯡꯕ ꯌꯦꯡꯉꯣ ꯍꯥꯏꯌꯦ, ꯏꯆꯦ ꯃꯅꯥ ꯍꯥꯏꯁꯤꯅ꯫ ꯉꯥꯡꯉꯗꯤ ꯅꯧꯔꯦꯅ꯫ ꯑꯗꯨꯗꯨ꯫ ꯑꯗꯨꯅꯦ ꯍꯥꯏꯗꯣ, ꯃꯇꯣꯟ ꯂꯤꯊꯣꯔꯛꯄꯗꯣ꯫ ꯃꯇꯣꯟꯗꯗꯤ ꯃꯇꯣꯟꯗ ꯉꯥꯡꯉꯤ꯫ ꯃꯇꯣꯟ ꯃꯥ ꯍꯧꯖꯤꯛꯇ ꯀꯛꯂꯛꯏ, ꯂꯣꯏ ꯉꯥꯡꯉꯤꯗ, ꯂꯣꯏꯅ ꯂꯤꯊꯣꯔꯛꯏ꯫ ꯉꯥꯡꯕꯨꯗꯤ ꯉꯥꯡꯉꯤ꯫ ꯏꯆꯦ ꯃꯅꯥ ꯃꯉꯥ ꯈꯜꯂꯦ ꯍꯥꯏ ꯅꯠꯇ꯭ꯔꯣ? ꯐꯔꯦ, ꯑꯗꯨ ꯏꯆꯦ ꯑꯅꯤꯈꯛ ꯄꯣꯔꯛꯑꯒꯦ꯫ ꯐꯔꯦ, ꯁꯤꯒꯩ ꯑꯅꯤ, ꯑꯅꯤ ꯂꯧꯔꯦ꯫ ꯁꯤ ꯁꯦ, ꯑꯗꯨꯏꯗꯤ ꯑꯩꯒꯤꯗꯨꯒꯩꯗꯣ ꯇꯔꯦꯠ ꯁꯨꯔꯕ? ꯑꯩꯈꯣꯏ ꯏꯅꯝꯃꯒꯤ ꯈꯜꯂꯣ, ꯃꯥ 50ꯒꯤ ꯂꯧꯒꯦ ꯍꯥꯏ꯫ ꯅꯪꯒꯤꯗꯤ ꯑꯗ ꯀꯥꯏꯗꯦ꯫ ꯀꯥꯏꯗꯦ, ꯂꯩꯔꯦ꯫ ꯑꯗꯣ ꯑꯩꯈꯣꯏ ꯏꯅꯝꯃ ꯑꯣꯝꯕꯤꯀꯥꯒꯤ ꯈꯟꯕꯤꯔꯣ, ꯃꯥ ꯂꯨꯄꯥ 50ꯒꯤ ꯂꯧꯒꯦ ꯍꯥꯏ, ꯑꯗꯨꯗꯤ ꯃꯥꯏꯗꯤ ꯃꯄꯨꯟ ꯀꯌꯥ ꯇꯝꯗꯣꯏꯅꯣ? ওই যে আমরা, ওই যে, ওই ভাবির 50 টাকার বলে নিব। 100 টাকা নে, 100 টাকা নে, 100 টাকা নে। 100 টাকা বলে তার পয়সা না। সাতটা। ꯁꯤꯅ ꯑꯩꯒꯤ ꯃꯄꯨꯟ ꯇꯔꯦꯠ ꯁꯨꯔꯦ꯫ ꯂꯨꯄꯥ 100 ꯂꯧꯔꯣ ꯍꯥꯏꯌꯦ, ꯀꯣꯟꯅ ꯄꯩꯁꯥ ꯄꯤꯌꯨ ꯍꯥꯏꯌꯦ꯫ ꯑꯣ, ꯂꯩꯇ꯭ꯔꯒ ꯀꯣꯟꯅ ꯄꯤꯌꯨ ꯍꯥꯏꯌꯦ ꯃꯥ ꯍꯥꯏꯁꯦ꯫ ꯂꯧꯗꯣꯏꯕꯣ? ꯕꯦꯀꯥꯏ꯫ ꯀꯅꯥꯒ? ꯂꯨꯄꯥ 100 ꯈꯛꯇ ꯂꯧꯗꯣꯏ꯫ ꯑꯔꯣ, 100ꯒꯤꯒ? ꯑꯣ, ꯑꯗꯨꯏ ꯂꯧꯔꯣ ꯐꯔꯦ, ꯁꯦ ꯖꯦꯅ ꯌꯥꯔꯦ ꯃꯣꯏꯅꯦ ꯑꯗꯨꯏꯗꯤ꯫ ꯈꯜꯂꯣ꯫ ꯑꯣꯝꯕꯤꯀꯥ, ꯏꯅꯝꯃ ꯑꯣꯝꯕꯤꯀꯥꯒ ꯀꯩꯅꯣꯒꯅꯤ꯫ ꯑꯩꯒ ꯌꯦꯟꯅꯔꯒꯦ, ꯏꯆꯦ ꯑꯣꯝꯕꯤꯀꯥꯒ꯫ ꯑꯥꯎ꯫ ꯑꯗꯨꯗꯤ ꯁꯤ ꯈꯜꯂꯣ꯫ ꯁꯤꯅ ꯑꯩꯒꯤ, ꯑꯩ ꯁꯤꯒꯅ ꯑꯩꯒꯤ ꯈꯟꯕ ꯂꯣꯏꯔꯦ꯫ ꯁꯤꯁꯨ ꯈꯜꯂꯕꯣ? আরো 100 টাকা দেও কই। সুন্দর করিয়া বাটিয়া দিল। ꯍꯥ? ꯑꯗꯨ ꯀꯅꯥꯏꯅꯣ? ꯁꯤ ꯀꯅꯥꯏꯅꯣ? ꯏꯆꯦꯒꯤꯔꯣ? ꯑꯩꯒꯤꯔꯣ? ꯑꯩꯒꯤ ꯁꯤꯒ ꯂꯩꯔꯦ꯫ ꯑꯩꯒꯤ ꯁꯤꯒ ꯈꯟ ꯂꯩꯔꯦ꯫ ꯂꯨꯄꯥ 200ꯒꯤꯗꯣ ꯑꯩꯗꯤ ꯁꯨꯔꯦꯅ, ꯑꯗꯨ ꯑꯣꯏꯗꯤ ꯑꯗꯨ ꯇꯔꯦꯠ ꯁꯨꯔꯕ ꯌꯦꯡꯉꯨꯅ꯫ এটা আমার, আমার। আমার বাঁচিয়া শেষ। ꯃꯌꯥꯝ ꯂꯧꯁꯦ, ꯑꯃꯃꯝꯇ ꯍꯥꯞꯄꯝꯗꯦ ꯍꯥꯏꯔꯣ? ꯑꯃꯃꯝꯇ ꯍꯥꯞꯄ ꯑꯝꯇ ꯄꯤꯔꯝꯃꯣꯏ ꯑꯣꯖꯥꯗꯤ꯫ ꯑꯩꯈꯣꯏ ꯏꯅꯝꯃꯗ ꯃꯄꯨꯟ ꯑꯃ ꯄꯤꯔꯣ ꯍꯥꯏ, ꯄꯤꯌꯨ꯫ Thank you, thank you. Thank you, thank you. ꯃꯄꯨꯟ ꯑꯃ ꯍꯦꯟ ꯄꯤꯕꯒꯤ꯫ ꯐꯔꯦ, ꯑꯗꯨ ꯑꯣꯏꯇꯥꯔꯗꯤ꯫ ꯈꯔ ꯊꯥꯝ ꯊꯝꯃꯣ, ꯍꯥꯞꯆꯤꯟꯕꯤꯌꯨ꯫ ꯐꯔꯦ꯫ ꯑꯗꯨꯏꯗꯤ ꯏꯅꯨꯡꯉꯥꯟꯕꯤ ꯅꯪꯒꯤ ꯂꯨꯄꯥ 200, ꯑꯩꯒꯤ ꯂꯨꯄꯥ 100, 300ꯅꯤꯀꯣ ꯄꯨꯊꯣꯔꯛꯇꯣꯏꯁꯦ꯫ ꯌꯥꯔꯦ, ꯍꯥꯎꯔꯅꯤ꯫